ꯅꯥꯔꯩ ꯃꯔꯨ ꯂꯨꯛꯊꯅ DGPꯒꯤ ꯆꯦꯝꯕꯔꯗ ꯐꯝꯂꯤ꯫ DGP ꯁꯥꯎꯅ ꯉꯥꯡꯂꯤ, "ꯅꯪꯒꯤ ꯊꯧꯑꯣꯏꯗꯕ ꯑꯣꯔꯗꯔ ꯑꯃꯅ ꯍꯧꯖꯤꯛꯇꯤ ꯀꯔꯤ ꯊꯣꯛꯂꯦ? DIG ꯅꯪꯃꯛꯅ ꯑꯁꯨꯛ ꯋꯥꯈꯜ ꯈꯟꯊꯗꯕ ꯊꯕꯛ ꯇꯧꯒꯅꯤ ꯍꯥꯏꯕ ꯑꯩ ꯈꯟꯈꯤꯗꯕꯅꯤ꯫ You don't just violate the law, you actually kill people with your words. Police officer ꯑꯃ ꯑꯣꯏꯔꯒ ꯑꯗꯨꯛ ꯋꯥꯈꯜ ꯌꯥꯎꯗꯕ ꯊꯧ꯫ ꯄꯨꯂꯤꯁ ꯑꯩꯈꯣꯏꯒꯤ ꯏꯊꯧꯗꯤ ꯃꯌꯥꯝꯕꯨ ꯉꯥꯛ ꯁꯦꯟꯕꯅꯤ, ꯃꯤꯌꯥꯝꯕꯨ ꯍꯥꯠꯄ ꯅꯠꯇꯦ꯫ ꯅꯪꯅ ꯐꯝꯂꯤꯕ ꯆꯧꯀ꯭ꯔꯤꯗꯣ ꯅꯪ ꯗꯤꯖꯔꯞ ꯇꯧꯗꯦ꯫" ꯋꯥꯗꯣ ꯍꯥꯏꯔꯒ DGP table ꯃꯊꯛꯇꯨꯗ ꯂꯩꯔꯤꯕ ꯃꯨꯛꯇꯥꯔꯩ ꯊꯕꯛ ꯊꯥꯗꯠꯄꯒꯤ ꯇꯔꯃꯤꯅꯦꯁꯟ ꯂꯦꯇꯔꯗꯨ ꯃꯨꯛꯇꯥꯔꯩꯒꯤ ꯃꯃꯥꯡꯗ ꯏꯟꯁꯤꯜꯂꯛꯏ꯫ DGP ꯁꯥꯎꯅ ꯃꯈꯥ ꯇꯥꯏ, "ꯅꯁꯥꯒꯤ ꯃꯇꯤꯛ ꯆꯥꯗꯕ ꯊꯕꯛꯇꯨꯒꯤꯗꯃꯛ ꯂꯣꯐꯨꯜ ꯄꯅꯤꯁꯃꯦꯟ ꯐꯪꯅꯕ ꯁꯦꯝ ꯁꯥꯎ꯫ ꯊꯕꯛꯇꯒꯤ ꯄꯣꯊꯥꯕꯁꯤꯗꯤ ꯅꯪꯒꯤ ꯄꯅꯤꯁꯃꯦꯟ ꯅꯠꯇꯦ꯫ ꯅꯪꯒ ꯆꯥꯟꯅꯗꯕ ꯊꯕꯛ ꯑꯁꯤꯗꯒꯤ ꯄꯣꯊꯥꯍꯟꯕ ꯈꯛꯇꯅꯤ꯫" ꯃꯨꯛꯇꯥꯔꯩ ꯃꯃꯥꯏꯗꯨ ꯅꯣꯟꯈꯠꯇꯨꯅ DGPꯗ ꯌꯦꯡꯂꯛꯏ꯫ ꯁꯣꯏꯈ꯭ꯔꯦ ꯍꯥꯏꯅ ꯍꯥꯏꯗꯦ꯫ ꯃꯥꯅ ꯇꯧꯔꯤꯕꯗꯨ ꯆꯨꯝꯃꯦ ꯈꯟ ꯏꯒꯣꯅ ꯍꯦꯟꯗꯨꯅ ꯃꯉꯛ ꯊꯦꯛꯀꯠꯇꯨꯅ ꯈꯨꯝꯃꯤ, "ꯑꯣꯐꯤꯁꯔ, ꯑꯩꯒꯤ ꯋꯥꯈꯜ ꯑꯃ ꯈꯪꯂꯝꯂꯕꯗꯤ ꯑꯩꯒꯤ ꯑꯣꯔꯗꯔꯗꯨꯁꯨ ꯃꯔꯝ ꯆꯥꯔꯝꯒꯅꯤ꯫ ꯑꯗꯨꯕꯨ ꯐꯔꯦ, ꯑꯩꯈꯣꯏꯒꯤ ꯃꯥꯌꯣꯛꯇ ꯂꯩꯔꯤꯕ ꯃꯌꯥꯝꯒꯤ ꯃꯤꯆꯪ ꯆꯪꯉꯒ DGP ꯁꯔꯁꯨ ꯋꯥ ꯉꯥꯡꯉꯕꯅꯤꯅ ꯑꯩꯒꯤ ꯇꯔꯃꯤꯅꯦꯁꯟ ꯂꯦꯇꯔꯁꯤ ꯏꯁꯥꯅ ꯌꯥꯅ ꯑꯦꯛꯁꯦꯞ ꯇꯧꯖꯔꯦ꯫ ꯀꯩ ꯀꯩꯅꯣ ꯅꯣꯏꯅ ꯗꯔꯀꯥꯔ ꯑꯣꯏꯒꯗꯕ ꯐꯥꯏꯜꯁꯤꯡ ꯑꯩ ꯃꯐꯝ ꯆꯥꯅ ꯁꯤꯟꯗꯣꯛꯇꯨꯅ ꯑꯩ ꯂꯣꯀꯔꯗ ꯂꯩꯕꯅꯤ꯫ ꯃꯥꯏ ꯄꯥꯛꯄ ꯑꯣꯏꯔꯣ꯫ ꯅꯣꯏ ꯃꯌꯥꯝ ꯆꯪꯉꯒ ꯃꯤꯌꯥꯝꯕꯨ ꯏꯍꯨ ꯍꯧꯍꯜꯂꯤꯕ ꯃꯤꯍꯥꯠꯄ, ꯆꯨꯔꯥꯟ ꯊꯥꯕꯁꯤꯡꯗꯣ ꯃꯨꯊꯠꯄ ꯉꯝꯕ ꯑꯣꯏꯌꯨ꯫ ꯅꯠꯇꯗꯅ ꯃꯤꯍꯥꯠꯄ ꯆꯨꯔꯥꯟ ꯊꯥꯕꯅ ꯅꯣꯏꯗꯒꯤ ꯉꯝꯗꯨꯅ ꯆꯠꯂꯕꯗꯤ ꯄꯦꯟꯗꯕꯒꯤ ꯅꯈꯥ ꯇꯥꯕꯁꯤꯡꯗ ꯑꯩꯉꯣꯟꯗꯗꯤ ꯍꯦꯟꯅ ꯁꯥꯊꯤꯕ ꯑꯣꯔꯗꯔ ꯑꯃ ꯄꯤꯁꯤꯜꯂꯨꯕꯗ DGP ꯁꯔꯁꯨ ꯊꯕꯛꯇꯒꯤ ꯇꯠꯄ ꯌꯥꯏ꯫" ꯃꯨꯛꯇꯥꯔꯩ ꯐꯝꯂꯝꯕꯗꯒꯤ ꯍꯧꯒꯠꯇꯨꯅ, "ꯌꯥꯝ ꯅꯨꯡꯉꯥꯏ, ꯆꯍꯤ ꯈꯔ DGP ꯁꯔꯒꯤ ꯃꯈꯥꯗ ꯁꯔꯚꯤꯁ ꯇꯧꯔꯝꯕ꯫ ꯑꯗꯨꯗꯤ ꯁꯔ, ꯑꯩ ꯑꯃꯨꯛ ꯊꯣꯛꯈ꯭ꯔꯒꯦ꯫" ꯋꯥꯗꯣ ꯍꯥꯏꯔꯒ ꯃꯀꯣꯛꯇꯒꯤ ꯇꯨꯄꯤ, ꯂꯦꯡꯕꯥꯟꯗ ꯊꯦꯠꯂꯤꯕ ꯁ꯭ꯇꯥꯔꯗꯨ ꯂꯧꯊꯣꯛꯇꯨꯅ ꯇꯦꯕꯜꯗꯨꯗ ꯊꯝꯂꯒ ꯑꯦꯇꯦꯟꯁꯟ ꯇꯧꯅ DGPꯗ ꯁꯂꯥꯝ ꯀꯣꯠꯂꯝꯂꯒ ꯃꯥꯏ ꯂꯩꯗꯨꯅ ꯃꯐꯝ ꯑꯗꯨꯗꯒꯤ ꯊꯣꯛꯈꯤ꯫ ꯃꯥꯅ ꯊꯣꯛꯂꯛꯄꯗ ꯐꯣꯔꯁꯁꯤꯡꯗꯨ ꯑꯔꯣꯏꯕ ꯑꯣꯏꯅ ꯁꯂꯥꯝ ꯀꯣꯠꯇꯨꯅ ꯂꯦꯞꯍꯧꯏ꯫ ꯇꯥꯝꯍꯧꯔꯦ ꯃꯨꯛꯇꯥꯔꯩ ꯃꯥꯒꯤ ꯄꯨꯟꯁꯤ ꯃꯤꯀꯨꯞ ꯈꯔꯒꯤ ꯑꯐꯕ ꯁꯥꯕꯒꯤ ꯃꯥꯏꯈꯨꯝ ꯑꯣꯏꯔꯤꯕ ꯃꯥꯒꯤ DIG ꯐꯝꯗꯨ꯫ ꯒꯥꯔꯦꯖꯇ ꯈꯥꯝꯗꯨꯅ ꯂꯩꯔꯤꯕ ꯃꯥꯒꯤ ꯒꯥꯔꯤ ꯑꯗꯨꯗ ꯊꯨꯅ ꯐꯝꯊꯩ꯫ ꯁꯣꯔ ꯑꯆꯧꯕ ꯐꯨꯏꯅ ꯐꯨꯏꯅ ꯍꯣꯜꯂꯒ ꯐꯣꯟꯗꯨ ꯂꯧꯊꯣꯛꯂꯒ ꯅꯤꯡꯊꯤꯅꯨꯗ ꯑꯁꯥꯎꯕ ꯄꯣꯝꯕ ꯍꯩꯊꯗꯨꯅ ꯃꯦꯁꯦꯖ ꯑꯃ ꯇꯥꯏꯞ ꯇꯧꯏ꯫ "ꯅꯪꯒꯤ ꯅꯦꯒ꯭ꯂꯦꯛ ꯑꯣꯏꯕ ꯃꯇꯝ ꯃꯥꯡꯍꯟꯗꯨꯅ ꯂꯩꯕ ꯅꯑꯣꯡꯗꯨꯅ ꯍꯧꯖꯤꯛꯇꯤ ꯑꯩꯈꯣꯏꯒꯤ ꯂꯝꯕꯤ ꯀꯛꯂꯦꯗꯅ꯫ ꯑꯩꯒꯤ DIG ꯐꯝ ꯃꯥꯡꯂꯦ꯫ ꯄꯨꯂꯤꯁ ꯗꯤꯄꯥꯔꯠꯃꯦꯟꯅ ꯑꯩꯈꯣꯏꯕꯨ ꯀꯗꯥꯏ ꯐꯥꯎꯕ ꯑꯣꯠꯇꯨꯅ ꯊꯤꯖꯤꯜꯂꯤ ꯍꯥꯏꯕ ꯃꯤꯀꯨꯞ ꯑꯁꯤꯗꯒꯤ ꯑꯩꯈꯣꯏꯅ ꯈꯪꯕꯒꯤ ꯂꯝꯕꯤ ꯂꯣꯏꯔꯦ꯫ ꯑꯩꯅ ꯃꯤꯅꯝꯗꯨꯅ ꯀꯛꯄ ꯐꯥꯏꯜꯁꯤꯡ ꯃꯤꯀꯨꯞ ꯑꯁꯤꯗ ꯀꯛꯄ ꯌꯥꯔꯔꯣꯏ꯫ ꯅꯤꯡꯊꯤꯅꯨ, you stupid, foolish, bloody coward꯫ ꯉꯁꯤ ꯐꯥꯎꯕꯗ ꯏꯇꯥ ꯄꯨꯌꯥꯕꯨ ꯍꯥꯠꯄ ꯉꯝꯗꯕ ꯏꯇꯥ ꯄꯨꯌꯥꯕꯨ ꯅꯪꯅ ꯁꯣꯏꯗꯅ ꯂꯣꯠꯂꯒ ꯊꯝꯕ ꯑꯣꯏꯔꯝꯒꯅꯤ꯫ ꯑꯩ ꯅꯪꯕꯨ ꯍꯥꯠꯀꯅꯤ, ꯅꯪꯕꯨ ꯁꯣꯏꯗꯅ ꯍꯥꯠꯀꯅꯤ꯫" ꯆꯦꯠꯇꯒꯤ ꯁꯦꯠ ꯊꯣꯛꯂꯒ ꯀꯣꯜ ꯂꯤꯁꯇ ꯆꯪꯂꯒ ꯗꯣꯛꯇꯔ ꯀꯥꯟꯇ ꯍꯥꯏꯅ ꯁꯦꯚ ꯇꯧꯔꯤꯕ ꯅꯝꯕꯔ ꯑꯗꯨꯗ ꯀꯣꯜ ꯇꯧꯁꯤꯜꯂꯤ꯫ ꯔꯤꯡꯗꯨ ꯀꯨꯏꯅ ꯆꯠꯂꯝꯂꯒ ꯔꯤꯁꯤꯞ ꯇꯧꯔꯛꯏ꯫ ꯃꯨꯛꯇꯥꯔꯩ ꯃꯌꯥꯗꯨ ꯆꯤꯛꯇꯨꯅ ꯉꯪꯂꯒ, "At least your prayers work, Mister Doctor꯫ ꯄꯥꯎ ꯅꯨꯡꯉꯥꯏꯔꯝꯒꯅꯤ꯫" ꯀꯥꯟꯇ ꯃꯌꯥꯗꯨ ꯆꯤꯛꯁꯤꯟꯗꯨꯅ ꯈꯨꯝꯂꯛꯏ꯫ "ꯅꯔꯝꯆꯠꯇꯨꯒꯤ ꯃꯇꯨꯡ ꯏꯟꯅ ꯊꯕꯛ ꯇꯠꯄꯒꯤꯁꯨ ꯑꯩꯉꯣꯟꯗ ꯑꯦꯟꯇꯤꯗꯣꯠ ꯄꯤꯌꯨ ꯍꯥꯏꯒꯗꯧꯔꯤꯕ꯭ꯔꯥ ꯅꯪ?" ꯃꯨꯛꯇꯥꯔꯩ ꯁꯥꯎꯅꯤꯡꯕꯅ ꯃꯁꯥꯗꯨ ꯂꯥꯡꯒꯣꯏ ꯆꯜꯂꯕꯗ ꯃꯥꯒꯤ ꯄꯦꯟꯗꯕ ꯄꯨꯝꯕ ꯃꯆꯤꯟꯗ ꯁꯥꯎꯅ ꯁꯣꯜꯂꯤ꯫ "ꯅꯪꯅ ꯑꯩꯒꯤ ꯃꯥꯏꯀꯩꯗ ꯂꯦꯞꯂꯝꯂꯕ ꯑꯩꯅ ꯉꯁꯤ ꯑꯁꯤ ꯌꯧꯅ ꯀꯣꯛ ꯆꯥꯛꯂꯤꯕꯁꯤ ꯆꯥꯛꯂꯝꯂꯣꯏ꯫ ꯑꯗꯨꯕꯨ ꯗꯣꯛꯇꯔ, ꯅꯪꯁꯨ ꯈꯪꯖꯧ, ꯑꯩ ꯃꯥꯡꯂꯕꯗꯤ ꯅꯪꯁꯨ ꯌꯥꯎꯒꯅꯤ꯫ ꯅꯪꯒꯤ ꯃꯔꯝꯗ ꯁꯥꯁꯤꯟꯅꯕ ꯑꯔꯥꯟꯕ ꯄꯥꯎ ꯀꯌꯥ ꯑꯃ ꯑꯩꯅ ꯄꯨꯂꯤꯁ ꯗꯤꯄꯥꯔꯠꯃꯦꯟꯗ ꯄꯤꯁꯤꯜꯂꯒ ꯅꯪꯒꯤ ꯅꯊꯛꯇ ꯐꯥꯏꯜ ꯀꯌꯥ ꯑꯃ ꯅꯜꯂꯒ ꯂꯩ ꯍꯥꯏꯕ ꯀꯥꯎꯒꯅꯨ꯫ ꯃꯨꯛꯇꯥꯔꯩ ꯁꯤꯔꯕꯗꯤ ꯀꯥꯟꯇꯁꯨ ꯁꯤꯒꯅꯤ꯫ ꯅꯪꯒꯤ ꯋꯥ ꯀꯅꯥꯅꯁꯨ ꯇꯥꯕꯤꯔꯣꯏ, ꯃꯔꯝꯗꯤ ꯑꯩꯈꯣꯏ ꯄꯨꯝꯕ ꯃꯇꯝ ꯑꯃꯗ ꯏꯇꯥ ꯄꯨꯌꯥꯒꯤ ꯃꯈꯥꯗ ꯂꯩꯔꯝꯕ ꯉꯥꯛꯇꯅꯤ꯫ ꯃꯁꯤ ꯀꯥꯎꯒꯅꯨ꯫" ꯋꯥꯗꯨꯗ ꯀꯥꯟꯇ ꯄꯦꯟꯗꯅ ꯍꯥꯏꯔꯦ, "ꯃꯤꯅꯥꯏ ꯑꯣꯏꯔꯝꯕ ꯅꯄꯨꯟꯁꯤꯗꯨ ꯏꯇꯥ ꯄꯨꯌꯥꯅ ꯆꯤꯡꯈꯠꯄꯤꯕ, ꯅꯪꯅ ꯃꯥꯡꯊꯣꯛꯏꯕ ꯊꯕꯛꯇꯨꯁꯨ ꯍꯥꯞꯄꯤꯈꯤꯕ, ꯑꯗꯨꯒ ꯅꯕꯨꯛ ꯁꯦꯡꯗꯕ ꯅꯈꯣꯏ ꯈꯔꯒꯤ ꯗꯔꯇꯤ ꯄꯣꯂꯤꯇꯤꯛꯁꯅ ꯄꯨꯝꯅꯃꯛ ꯃꯥꯡ ꯇꯥꯛꯍꯟꯈꯤꯕꯅꯤ꯫" ꯀꯥꯟꯇ ꯁꯣꯔ ꯆꯥꯎꯅ ꯆꯥꯎꯅ ꯍꯣꯜꯂꯒ ꯄꯦꯟꯗꯕꯗꯨ ꯃꯈꯥ ꯇꯥꯏ꯫ "ꯏꯇꯥ ꯄꯨꯌꯥꯕꯨꯁꯨ ꯅꯪꯅ ꯄꯨꯂꯤꯁꯇ ꯑꯣꯏꯗꯕ ꯄꯥꯎ ꯀꯌꯥ ꯑꯃ ꯇꯝꯁꯤꯜꯂꯒ ꯍꯥꯠꯍꯟꯈꯤꯕ꯫ ꯃꯨꯛꯇꯥꯔꯩ, ꯅꯪꯒꯤ ꯑꯗꯨꯛ ꯑꯣꯏꯖꯕ ꯊꯤꯕ, ꯑꯗꯨꯛ ꯐꯠꯇꯕ ꯅꯔꯝꯆꯠꯇꯨꯒꯤ ꯍꯥꯏꯔꯨꯔꯒꯗꯤ, ꯅꯪꯅ ꯃꯤꯕꯨ ꯃꯇꯨꯞ ꯃꯇꯨꯞ ꯀꯛꯇꯅ ꯍꯥꯠꯂꯤꯕ ꯈꯨꯍꯥꯠ ꯑꯗꯨꯗ ꯍꯥꯠꯂꯕꯁꯨ ꯄꯦꯜꯂꯣꯏ꯫ ꯑꯗꯨꯕꯨ ꯑꯩꯗꯤ ꯅꯪꯒꯨꯝꯅ ꯁꯥ ꯅꯠꯇꯦ꯫ ꯏꯇꯥ ꯄꯨꯌꯥꯅ ꯑꯩꯈꯣꯏ ꯃꯌꯥꯝꯕꯨ ꯊꯥꯗꯣꯛꯇꯨꯅ ꯆꯠꯈꯤꯕ ꯅꯨꯃꯤꯠꯇꯨꯗꯒꯤ ꯑꯩ ꯅꯈꯣꯏ ꯄꯨꯝꯕꯗꯒꯤ ꯂꯥꯞꯊꯣꯛꯈ꯭ꯔꯕꯅꯤ꯫ ꯋꯥꯊꯤ ꯉꯥꯡꯂꯒ ꯑꯩꯕꯨ ꯁ꯭ꯇ꯭ꯔꯦꯁ ꯄꯤꯕ ꯑꯣꯏꯔꯒꯗꯤ ꯑꯩꯉꯣꯟꯗ ꯅꯛꯁꯤꯜꯂꯛꯄ ꯃꯤꯀꯨꯞꯇ ꯅꯪ ꯑꯩꯅ ꯁꯣꯏꯗꯅ ꯍꯥꯠꯀꯅꯤ꯫" ꯃꯨꯛꯇꯥꯔꯩ ꯁꯥꯎꯅ ꯍꯥꯏꯔꯛꯏ, "ꯑꯗꯨꯛ ꯄꯪꯕ ꯒꯙꯥ! ꯏꯇꯥ ꯄꯨꯌꯥ ꯍꯤꯡꯂꯤ, ꯏꯇꯥ ꯄꯨꯌꯥ ꯍꯤꯡꯂꯤ ꯍꯥꯏꯕ ꯐꯥꯎꯕ ꯈꯪꯗꯕ ꯅꯉꯣꯟꯗ ꯑꯩꯅ ꯅꯛꯁꯤꯟꯒꯗꯧꯕ ꯅꯠꯇꯦꯅꯦ꯫ ꯏꯇꯥ ꯄꯨꯌꯥꯅ ꯂꯣꯠꯂꯤꯕ ꯐꯥꯎꯕ ꯃꯥꯒꯤ ꯃꯤꯡ ꯁꯤꯖꯤꯟꯅꯕ ꯂꯦꯞꯂꯣꯏ꯫ ꯃꯤ ꯍꯥꯠꯄ, ꯌꯣꯟꯕ, ꯑꯉꯥꯡ ꯃꯥꯡꯍꯟꯕ ꯄꯨꯝꯕ ꯃꯥꯒꯤ ꯃꯤꯡ ꯁꯤꯖꯤꯟꯅꯕ ꯁꯨꯡꯂꯦꯞ ꯂꯦꯞꯄꯣꯏ꯫ ꯑꯟꯗꯔ ꯀꯚꯔ ꯐꯥꯏꯜꯅ ꯏꯇꯥ ꯄꯨꯌꯥ ꯍꯥꯏꯅ ꯁꯤꯖꯤꯟꯅꯈꯤꯒꯅꯤ꯫" ꯃꯥꯕꯨ ꯒꯙꯥ ꯍꯥꯏꯔꯤꯕ ꯃꯨꯛꯇꯥꯔꯩꯗ ꯀꯥꯟꯇ ꯆꯤꯟꯕꯥꯜꯗꯣ ꯆꯤꯡꯈꯠꯂ ꯍꯥꯏꯅꯤꯡꯗꯅ ꯅꯣꯛꯏ꯫ "ꯃꯕꯨꯛ ꯐꯠꯇꯕ ꯂꯝꯍꯨꯏꯅ ꯑꯪꯒꯨꯔ ꯁꯤꯟꯕꯅꯤ ꯍꯥꯏꯅ ꯄꯥꯎ ꯁꯟꯗꯣꯛꯄꯗ ꯊꯥꯖꯈꯤꯕ ꯁꯖꯤꯗꯨꯗꯤ ꯅꯁꯥꯅ ꯌꯥꯝ ꯁꯤꯡꯉꯤ ꯍꯥꯏꯅ ꯈꯟꯖꯔꯤꯕ ꯃꯨꯛꯇꯥꯔꯩ ꯅꯪꯅꯦ ꯍꯥꯏꯕꯗꯤ ꯍꯥꯏꯃꯟꯕ ꯊꯣꯛꯂꯣꯏꯗ꯫" ꯋꯥꯗꯣ ꯍꯥꯏꯔꯒ ꯀꯥꯟꯇ ꯀꯣꯜꯗꯨ ꯐꯠ ꯀꯛꯊꯠꯂꯤ꯫ ꯃꯨꯛꯇꯥꯔꯩ ꯐꯣꯟ ꯁ꯭ꯀ꯭ꯔꯤꯟ ꯑꯗꯨꯗ ꯁꯪꯗꯣꯛꯇꯨꯅ ꯃꯃꯤꯠꯇꯨ ꯏꯃꯨꯛ ꯉꯥꯡꯅ ꯌꯦꯡꯂꯒ ꯅꯤꯡꯊꯤꯅꯨꯒꯤ ꯆꯥꯠꯇ ꯆꯪꯂꯒ ꯃꯦꯁꯦꯖ ꯑꯃ ꯇꯥꯏꯞ ꯇꯧꯏ꯫ "ꯅꯤꯡꯊꯤꯅꯨ, ꯅꯪ ꯑꯩꯉꯣꯟꯗꯗꯤ ꯃꯤꯅꯝꯗꯕ ꯅꯠꯇ꯭ꯔꯥ? ꯀꯔꯤꯒꯨꯝꯕ ꯅꯪꯅ ꯑꯩꯉꯣꯟꯗ ꯃꯤꯅꯝꯂꯝꯂꯕ, ꯅꯪꯕꯨꯁꯨ꯫" ꯃꯦꯁꯦꯖꯇꯨ ꯁꯦꯟ ꯇꯧꯔꯝ ꯒꯥꯔꯤꯗꯨ ꯁ꯭ꯄꯤꯗ ꯑꯔꯩꯕ ꯃꯈꯩ ꯅꯦꯠꯂꯒ ꯇꯝꯊꯤꯕ ꯋꯥꯈꯜꯗꯨꯒ ꯂꯣꯏꯅꯅ ꯄꯥꯡꯂꯛꯏ ꯃꯥꯏꯀꯩ ꯑꯃ꯫ ꯂꯣꯏꯔꯦ ꯃꯨꯛꯇꯥꯔꯩ, ꯃꯥꯅ ꯑꯐꯕ ꯁꯥꯔꯝꯕꯒꯤ ꯂꯤꯂꯥ ꯂꯤꯟꯅ ꯃꯀꯣꯟ ꯆꯪꯕꯗ ꯃꯃꯩ ꯆꯨꯝꯊꯣꯛꯄꯒꯨꯝ ꯑꯐꯕ ꯁꯥꯁꯤꯟꯅꯗꯨꯅ ꯊꯦꯛꯅ ꯊꯦꯛꯅ ꯆꯠꯄꯗꯨ ꯍꯩꯅꯗ ꯃꯥꯒꯤ ꯃꯍꯧꯁꯥꯗꯒꯤ ꯇꯧꯗꯨꯅ ꯂꯥꯛꯂꯕ ꯃꯤꯍꯥꯠꯄꯅꯤ ꯍꯥꯏꯕꯗ ꯃꯁꯥꯗ ꯅꯥꯆꯨꯡꯗꯕ꯫ ꯃꯥꯒ ꯋꯥꯈꯜ ꯃꯥꯟꯅꯕ ꯂꯩꯐꯝ ꯕꯦꯁ ꯀꯦꯝꯞ ꯑꯗꯨ ꯌꯧꯁꯤꯜꯂꯛꯏ꯫ ꯑꯗꯨꯒ ꯂꯩꯔꯝꯂꯤꯕ ꯅꯨꯄꯥꯁꯤꯡ ꯑꯗꯨꯗ ꯉꯪꯂꯗꯨꯅ ꯍꯥꯏꯔꯛꯏ, "ꯑꯦꯚꯔꯂꯥꯁꯇꯤꯡ ꯐꯤꯐ ꯑꯣꯔꯐꯥꯟ ꯍꯣꯝꯒꯤ ꯑꯉꯥꯡꯁꯤꯡꯕꯨ ꯀꯤꯗꯅꯦꯞ ꯇꯧ꯫ ꯅꯤꯡꯊꯤꯅꯨ ꯃꯔꯤꯜ ꯇꯦꯡꯒꯦ꯫" ꯅꯨꯄꯥꯁꯤꯡꯗꯨꯁꯨ ꯃꯀꯣꯛꯇꯨ ꯅꯣꯟꯊꯔꯒ ꯍꯣꯏ ꯍꯥꯏꯕꯒꯨꯝ ꯃꯨꯛꯇꯥꯔꯩꯕꯨ ꯏꯀꯥꯏ ꯈꯨꯝꯅꯩ꯫ ꯅꯤꯡꯊꯤꯅꯨ ꯑꯉꯥꯡꯁꯤꯡ ꯑꯗꯨꯒꯤ ꯑꯌꯨꯛꯀꯤ ꯂꯟꯆ ꯃꯇꯝ ꯂꯣꯏꯔꯒ ꯃꯥꯁꯨ ꯊꯕꯛ ꯆꯠꯅꯕ ꯂꯣꯏꯁꯤꯟꯕ ꯃꯥꯒꯤ ꯔꯨꯝꯗ ꯀꯥꯔꯛꯏ꯫ ꯗ꯭ꯔꯦꯁ ꯑꯞ ꯂꯣꯏꯔꯒ ꯊꯣꯛꯅꯕ ꯐꯣꯟꯗꯨ ꯄꯥꯏꯈꯠꯂꯤ꯫ ꯑꯗꯨꯕꯨ "ꯃꯦꯁꯦꯖ ꯐ꯭ꯔꯣꯝ ꯗꯣꯠ ꯗꯣꯠ ꯗꯣꯠ" ꯍꯥꯏꯅ ꯂꯩꯔꯝꯂꯤꯕꯗꯨ ꯎꯕꯗ ꯈꯣꯡꯊꯥꯡꯗꯨ ꯆꯞ ꯂꯦꯞꯂꯒ ꯃꯦꯁꯦꯖꯇꯨ ꯄꯥꯗꯨꯅ ꯂꯩ꯫ ꯅꯤꯡꯊꯤꯅꯨ ꯁ꯭ꯋꯥꯏ ꯂꯥꯎꯈ꯭ꯔꯦ ꯃꯨꯛꯇꯥꯔꯩ ꯊꯕꯛ ꯇꯠꯂꯦ ꯍꯥꯏꯕ ꯃꯦꯁꯦꯖ ꯑꯗꯨꯗ꯫ ꯃꯨꯛꯇꯥꯔꯩꯅ DIG ꯑꯣꯏꯅ ꯃꯤꯌꯥꯝꯒꯤ ꯁꯦꯕꯥ ꯇꯧꯔꯤꯉꯩ ꯅꯤꯡꯊꯤꯅꯨ ꯃꯥꯒꯤꯁꯨ ꯃꯨꯛꯇꯥꯔꯩꯗ ꯀꯤꯍꯟꯗꯨꯅ ꯑꯣꯟꯈꯠꯇꯨꯅ ꯉꯥꯡꯕꯒꯤ ꯊꯧꯅꯥ ꯂꯩꯕꯅꯤ꯫ ꯑꯗꯨꯕꯨ ꯍꯧꯖꯤꯛꯇꯤ ꯃꯗꯨ ꯌꯥꯔꯔꯣꯏ ꯈꯜꯂꯨꯕꯗ ꯃꯁꯥꯗꯨ ꯍꯨꯃꯥꯡ ꯑꯅꯞꯄꯤ ꯀꯥꯡꯏ꯫ ꯑꯔꯣꯏꯕꯒꯤ "ꯅꯤꯡꯊꯤꯅꯨ ꯅꯪ ꯑꯩꯉꯣꯟꯗ ꯃꯤꯅꯝꯗꯕ ꯅꯠꯇ꯭ꯔꯥ?" ꯍꯥꯏꯕ ꯃꯦꯁꯦꯖ ꯑꯗꯨ ꯎꯕꯗ ꯑꯣꯏꯗꯕ ꯃꯤꯅꯝꯕ ꯊꯕꯛꯇꯤ ꯃꯥꯁꯨ ꯇꯧꯔꯨꯔꯕꯅ ꯃꯁꯥꯗꯨ ꯃꯤꯄꯥꯏꯕꯅ ꯌꯣꯝꯁꯤꯜꯂꯛꯏ꯫ ꯂꯩꯃꯥꯏꯗꯨꯗ ꯀꯤꯠ ꯐꯝꯊꯩ, ꯁꯤꯟꯊꯔꯛꯏ ꯃꯤꯠꯂꯨꯗꯒꯤ ꯄꯤꯔꯥꯡ꯫ ꯇꯁꯦꯡꯅ ꯃꯥꯅ ꯍꯧꯖꯤꯛ ꯏꯇꯥꯄꯨꯌꯥꯒꯤ ꯃꯔꯝꯗ ꯍꯤꯡꯂꯤ ꯅꯠꯇ꯭ꯔꯒ ꯁꯤꯈ꯭ꯔꯦ ꯍꯥꯏꯕ ꯈꯪꯗꯦ ꯍꯥꯏꯔꯨꯕꯗ ꯃꯨꯛꯇꯥꯔꯩꯅ ꯇꯧꯔꯛꯀꯗꯧꯕ ꯃꯌꯥꯝꯗꯨ ꯋꯥꯈꯜꯗ ꯈꯜꯂꯛꯄꯗ ꯋꯥꯈꯜꯗꯣ ꯑꯀꯤꯕꯅ ꯃꯤꯄꯥꯏꯔꯛꯏ꯫ ꯃꯥꯒꯤ ꯍꯣꯝꯒꯤ ꯑꯉꯥꯡꯁꯤꯡ ꯑꯗꯨꯒꯤ ꯈꯜꯂꯒ ꯅꯤꯡꯊꯤꯅꯨ ꯃꯃꯥꯏꯗꯨ ꯎꯞꯁꯤꯟ ꯍꯤꯛ ꯍꯤꯛ ꯀꯞꯊꯣꯔꯛꯏ꯫ ꯃꯤꯀꯨꯞ ꯈꯔꯒꯤ ꯑꯍꯦꯟꯕ ꯅꯨꯡꯉꯥꯏꯕ ꯄꯥꯝꯕ ꯋꯥꯈꯜꯅ ꯂꯝꯖꯤꯡ ꯉꯥꯡꯈꯤꯕ ꯃꯤꯅꯝꯕꯤ ꯑꯗꯨꯅ, ꯁꯣꯔꯤ, ꯉꯥꯡꯈꯤꯕ ꯃꯤꯅꯝꯕ ꯑꯗꯨꯅ ꯃꯥꯕꯨ ꯃꯤꯅ ꯃꯁꯛ ꯈꯪꯕ ꯃꯤ ꯑꯃꯗꯤ ꯑꯣꯏꯔꯦ꯫ ꯑꯗꯨꯕꯨ ꯑꯣꯏꯔꯤꯕ ꯃꯇꯝ ꯑꯁꯤꯗꯗꯤ ꯃꯤꯒꯤ ꯃꯈꯥꯗ ꯊꯋꯥꯏꯗꯨ ꯈꯨꯕꯥꯛꯇ ꯍꯥꯞꯇꯨꯅ ꯂꯩꯔꯝꯂꯦ ꯈꯪꯂꯛꯄ ꯃꯤꯀꯨꯞ ꯑꯁꯤꯗ ꯃꯗꯣꯝ ꯅꯤꯡꯉꯝꯗꯅ ꯁꯣꯜꯂꯛꯂꯤꯕꯁꯤ ꯉꯁꯤꯅ ꯑꯍꯥꯟꯕ ꯅꯠꯇꯦ꯫ ꯑꯗꯨꯕꯨ ꯅꯍꯥꯟꯈꯩꯗꯒꯤ ꯋꯥꯈꯜꯗꯨ ꯉꯁꯤꯅ ꯍꯦꯟꯖꯤꯟꯈ꯭ꯔꯦ꯫ ꯃꯨꯛꯇꯥꯔꯩꯅ ꯊꯕꯛ ꯇꯠꯂꯦ ꯍꯥꯏꯕꯁꯤꯗ ꯒ꯭ꯔꯤ ꯒ꯭ꯔꯤ ꯇꯛꯂꯛꯀꯗꯧꯕ ꯃꯇꯧꯁꯤꯡꯗꯨ ꯈꯪꯕꯅ ꯅꯤꯡꯊꯤꯅꯨ ꯃꯤꯀꯨꯞ ꯑꯁꯤꯗꯒꯤ ꯈꯪꯂꯛꯏ꯫ ꯃꯨꯛꯇꯥꯔꯩꯒꯤ ꯃꯤꯑꯣꯠ ꯃꯤꯅꯩ, ꯃꯤꯌꯥꯝ ꯃꯃꯥꯡꯗ ꯏꯀꯥꯏ ꯐꯤꯔꯨꯞ ꯅꯪꯗ꯭ꯔꯤꯉꯩ ꯃꯇꯣꯝꯇ ꯁꯤꯖꯈ꯭ꯔꯁꯤꯔꯥ ꯍꯥꯏꯅ꯫ ꯑꯗꯨꯕꯨ ꯃꯕꯨꯛ ꯐꯠꯇꯕꯗꯒꯤ ꯐꯠꯇꯕ ꯃꯨꯛꯇꯥꯔꯩꯅꯤ꯫ ꯅꯤꯡꯊꯤꯅꯨ ꯃꯥꯅ ꯃꯗꯣꯝ ꯁꯤꯈ꯭ꯔꯒꯁꯨ ꯃꯥꯒꯤ ꯑꯔꯣꯟꯕ ꯂꯝꯕꯤ ꯄꯨꯝꯕ ꯃꯨꯛꯇꯥꯔꯩꯅ ꯃꯤꯌꯥꯝꯗ ꯎꯍꯜꯂꯒ ꯑꯍꯦꯟꯕ ꯃꯔꯥꯜ ꯄꯤꯗꯨꯅ ꯌꯣꯟꯒꯅꯤ꯫ ꯂꯥꯟꯖꯗꯕ ꯍꯣꯝ ꯑꯁꯤꯁꯨ ꯌꯥꯎꯅ ꯑꯌꯥꯕ ꯄꯨꯝꯕꯁꯨ ꯅꯤꯡꯊꯤꯅꯨ ꯃꯁꯥꯅ ꯄꯤꯈꯤꯕꯅꯤ꯫ ꯅꯤꯡꯊꯤꯅꯨ ꯀꯔꯤ ꯇꯧꯒꯅꯤ? ꯃꯥꯒꯤ ꯎꯄꯥꯏ ꯊꯤꯔꯛꯂꯦ꯫ ꯃꯤꯠꯅ ꯎꯔꯦ, ꯋꯥꯈꯜꯗ ꯂꯥꯛꯁꯤꯜꯂꯦ꯫ ꯏꯇꯥꯄꯨꯌꯥꯒꯤ ꯍꯤꯡꯕ ꯁꯤꯕꯒꯤ ꯋꯥꯐꯝ ꯆꯞ ꯆꯥꯅ ꯈꯪꯂꯝꯕ ꯌꯥꯕ ꯃꯥꯅ ꯈꯪꯕ ꯃꯤ ꯑꯃꯈꯛꯇꯤ ꯂꯩ꯫ ꯃꯥꯅꯤ, ꯃꯥꯅ ꯍꯣꯁꯄꯤꯇꯥꯜꯗ ꯎꯈꯤꯕ ꯅꯨꯄꯤꯗꯨꯅꯤ꯫ ꯀꯥꯎꯗꯦ ꯉꯁꯤꯁꯨ ꯅꯤꯡꯊꯤꯅꯨ꯫ ꯃꯥꯅ ꯊꯥꯏꯅ ꯏꯇꯥꯄꯨꯌꯥꯒꯤ ꯃꯈꯥꯗ ꯂꯩꯔꯤꯉꯩ, ꯏꯇꯥꯄꯨꯌꯥꯒꯤ ꯂꯝꯕꯤ ꯈꯪꯂꯤꯉꯩ, ꯏꯇꯥꯄꯨꯌꯥꯕꯨ ꯄꯨꯂꯤꯁꯅ ꯀꯣꯏꯇꯥꯟ ꯇꯥꯟꯅꯈꯤꯕ ꯃꯇꯝ ꯑꯗꯨꯗ ꯅꯣꯡꯃꯒꯤ ꯅꯨꯃꯤꯗꯥꯡ ꯑꯃꯗ ꯇꯥꯡꯁꯤꯅ ꯏꯇꯥꯄꯨꯌꯥꯕꯨ ꯀꯟꯈꯤꯕ꯫ ꯀꯅꯥꯅ ꯈꯪꯗ꯭ꯔꯒꯁꯨ ꯅꯤꯡꯊꯤꯅꯨ ꯃꯥꯗꯤ ꯈꯪꯈꯤ, ꯎꯍꯧꯈꯤ꯫ ꯑꯗꯨꯕꯨ ꯍꯧꯖꯤꯛꯇꯤ ꯍꯧꯈ꯭ꯔꯕ ꯋꯥꯔꯤ ꯑꯗꯨꯕꯨ ꯆꯤꯡꯊꯣꯛꯇꯨꯅ ꯏꯆꯝ ꯆꯝꯅ ꯍꯤꯡꯂꯕ ꯇꯥꯡꯁꯤ ꯑꯗꯨꯗ ꯀꯔꯝ ꯍꯦꯛꯇ ꯆꯪꯁꯤꯟ ꯏꯇꯥꯄꯨꯌꯥꯒꯤ ꯃꯔꯝꯗ ꯈꯪꯕ꯭ꯔꯥ ꯍꯥꯏꯅ ꯍꯪꯒꯅꯤ? ꯃꯥꯒꯤ ꯃꯇꯤꯛ ꯅꯠꯇꯦ ꯑꯗꯨꯝꯅ ꯍꯪꯕꯁꯨ꯫ ꯑꯩꯈꯣꯏꯅ ꯑꯗꯨꯝ ꯀꯤꯗꯨꯅ ꯄꯥꯈꯠꯅ ꯆꯦꯜꯂꯤꯕꯅꯤ ꯇꯥꯡꯁꯤꯕꯨ ꯎꯕꯗ꯫ ꯅꯤꯡꯊꯤꯅꯨ ꯃꯇꯝ ꯑꯃꯗ ꯃꯤꯒꯤ ꯃꯈꯥꯗ ꯁꯦꯋꯥꯔꯤ ꯑꯣꯏꯔꯤꯉꯩ ꯑꯆꯧꯕ ꯑꯍꯦꯟꯕꯗ ꯄꯥꯝꯈꯤꯕ ꯃꯁꯥꯒꯤ ꯋꯥꯈꯜꯗꯨ ꯇꯨꯡ ꯃꯥꯡ ꯏꯐꯨꯠꯇꯨꯅ ꯐꯨꯠꯇꯨꯅ ꯍꯧꯔꯛꯂꯕꯗ ꯃꯤꯀꯨꯞ ꯑꯁꯤꯗꯗꯤ ꯃꯗꯣꯝ ꯄꯦꯟꯗꯅ ꯊꯋꯥꯏꯗꯨ ꯆꯥꯛꯅ ꯀꯞꯂꯤ꯫ ꯏꯃꯝ ꯃꯝꯅ ꯃꯪꯂꯥꯟꯗꯛꯇ ꯎꯏꯁꯤꯟꯈꯤꯕ ꯃꯃꯤꯠꯇꯨ ꯇꯞꯂꯞ ꯄꯥꯡꯂꯛꯄꯗꯗꯤ ꯏꯉꯥꯟ ꯉꯥꯟꯕ ꯀꯥ ꯑꯃꯗ ꯂꯩꯔꯝꯃꯤ꯫ ꯇꯥꯡꯁꯤ ꯄꯥꯡꯅꯤꯡꯗꯕ ꯃꯃꯤꯠ ꯑꯅꯤꯗꯨ ꯁꯨꯛꯇꯨꯅ ꯄꯥꯡꯅꯕ ꯍꯣꯠꯅꯩ꯫ ꯃꯃꯤꯠꯇꯨ ꯁꯨꯛꯂꯞ ꯑꯀꯣꯏꯕꯗꯨ ꯌꯦꯡꯂꯛꯄꯗ ꯎꯔꯛꯏ ꯃꯥꯒꯤ ꯕꯦꯗ ꯅꯥꯀꯜꯗ ꯌꯥꯟꯗꯨꯅ ꯂꯩꯔꯤꯕ ꯒ꯭ꯂꯨꯀꯣꯁꯇꯨ꯫ ꯃꯃꯤꯠ ꯑꯅꯤꯗꯨ ꯁꯠ ꯂꯩꯊꯔꯒ ꯃꯈꯨꯠ ꯌꯦꯠꯇꯨꯗ ꯌꯦꯡꯉꯤ꯫ ꯊꯤꯜꯂꯝꯂꯦ ꯖꯦꯜꯀꯣ꯫ ꯁꯣꯟꯊꯈꯤꯕ ꯃꯁꯥꯗꯨ ꯀꯜꯍꯟꯅꯕ ꯍꯥꯏꯗꯨꯅ ꯇꯧꯕꯤꯔꯝꯂꯤ ꯃꯥꯜꯂꯤ꯫ ꯃꯃꯤꯠꯇꯨ ꯇꯞꯅ ꯑꯀꯣꯏꯕꯗꯨ ꯌꯦꯡꯂꯛꯏ꯫ ꯊꯣꯡ ꯃꯄꯥꯟꯗ ꯃꯈꯨꯔꯥ ꯄꯤꯕꯥꯔꯦꯜꯒ ꯀꯅꯥꯒꯅꯣ ꯑꯣꯟꯁꯤꯟꯅꯔꯒ ꯋꯥꯔꯤ ꯇꯧꯔꯤꯗꯨ꯫ ꯊꯣꯡꯗꯨ ꯃꯊꯛ ꯃꯇꯦꯛ ꯑꯃꯗꯤ ꯇ꯭ꯔꯥꯟꯁꯄꯔꯦꯟ ꯒ꯭ꯂꯥꯁꯅ ꯄꯥꯟꯕꯅ ꯄꯤꯕꯥꯔꯦꯜꯒꯤ ꯀꯣꯛꯇꯨ ꯎꯏ꯫ ꯇꯥꯡꯁꯤ ꯑꯀꯣꯏꯕꯗꯨ ꯃꯃꯥꯕꯨ ꯌꯦꯡꯂꯛꯏ, ꯑꯗꯨꯕꯨ ꯂꯩꯕ ꯎꯗꯦ꯫ ꯈꯣꯟꯖꯦꯜꯗꯨ ꯏꯁꯤ ꯁꯤꯅ ꯃꯈꯨꯔꯥꯕꯨ ꯀꯧꯔꯛꯏ꯫ ꯈꯣꯟꯖꯦꯜ ꯑꯗꯨꯗ ꯋꯥꯔꯤ ꯇꯧꯔꯝꯕ ꯄꯤꯕꯥꯔꯦꯜ ꯁꯠ ꯂꯩꯊꯣꯛꯇꯨꯅ ꯌꯦꯡꯂꯛꯏ꯫ ꯇꯍꯥ ꯇꯍꯥ ꯃꯆꯥꯒꯤ ꯀꯥ ꯃꯅꯨꯡꯗ ꯆꯪꯂꯛꯏ꯫ "ꯏꯆꯥ ꯃꯤꯀꯞ ꯊꯣꯛꯑꯕ꯭ꯔꯣ?" ꯇꯥꯡꯁꯤ ꯁꯤꯔꯤ ꯁꯤꯔꯤꯕ ꯈꯣꯟꯖꯦꯜ ꯑꯗꯨꯅ, "ꯀꯥ, ꯑꯩꯈꯣꯏ ꯃꯥꯗꯤ?" "ꯕꯕꯥꯒꯤ ꯃꯅꯥꯛꯇ ꯆꯠꯈꯤꯕꯅꯤꯅꯦ꯫ ꯗꯣꯛꯇꯔ ꯔꯥꯎꯟ ꯂꯥꯛꯄ ꯃꯇꯝ ꯑꯣꯏꯔꯦ ꯍꯥꯏꯅ ꯆꯠꯈꯤꯕꯅꯤ꯫ ꯏꯆꯥꯕꯨ ꯄꯨꯛ ꯂꯥꯝꯕ꯭ꯔꯥ? ꯀꯔꯤ ꯆꯥꯅꯤꯡꯉꯤ? ORS ꯑꯃ ꯊꯛꯁꯤꯔꯥ?" ꯇꯥꯡꯁꯤ ꯃꯄꯤ ꯏꯔꯥ ꯏꯍꯧꯅ ꯍꯪꯂꯛꯏ꯫ "ꯑꯩꯈꯣꯏ ꯄꯥꯗꯣ ꯀꯩꯁꯨ ꯇꯧꯗꯕ꯭ꯔꯣ ꯀꯥ?" ꯄꯤꯕꯥꯔꯦꯜ ꯃꯆꯥꯒꯤ ꯃꯀꯣꯛꯇꯨ ꯅꯥꯟꯊꯕꯤꯔꯒ, "ꯅꯪ ꯄꯄꯥ ꯀꯩꯁꯨ ꯇꯧꯗ꯭ꯔꯦ, ꯀꯞꯀꯅꯨꯁꯦ꯫ ꯅꯪ ꯅꯁꯥꯗꯨ ꯌꯥꯝ ꯁꯣꯟꯊꯔꯕꯅꯤ꯫ BPꯁꯨ ꯌꯥꯝꯅ ꯂꯣ ꯑꯣꯏꯔꯝꯃꯤ꯫ ORS ꯑꯃ ꯍꯥꯟꯅ ꯊꯛꯆꯤꯟꯅꯕ ꯇꯧꯁꯦ꯫" ꯋꯥꯗꯣ ꯍꯥꯏꯔꯒ ꯄꯤꯕꯥꯔꯦꯜ ꯅꯥꯀꯜꯗ ꯄꯦꯄꯔ ꯕꯦꯒ ꯑꯗꯨꯗ ꯌꯥꯎꯔꯤꯕ ORS ꯑꯃ ꯂꯧꯊꯣꯛꯂꯒ ꯃꯈꯨꯝ ꯍꯥꯡꯂꯒ ꯃꯆꯥꯗ ꯄꯤꯔꯛꯏ꯫ ꯇꯥꯡꯁꯤꯁꯨ ꯃꯈꯨꯠ ꯑꯣꯏꯅꯥꯅ ꯂꯧꯔꯒ ꯄꯥꯏ꯫ "ꯊꯛꯆꯤꯜꯂꯨ, ꯊꯛꯆꯤꯜꯂꯨ꯫ ꯅꯁꯥ ꯁꯣꯟꯕ ꯌꯥꯕ ꯅꯠꯇꯦꯅꯦ ꯏꯕꯦꯝꯃ꯫" ꯇꯟꯖꯥꯗꯨꯗ ꯄꯤꯕꯥꯔꯦꯜ ꯄꯣꯀꯦꯠꯇ ꯌꯥꯎꯔꯤꯕ ꯐꯣꯟꯗꯨ ꯈꯤꯡꯂꯛꯏ꯫ ꯂꯧꯊꯣꯛꯇꯨꯅ ꯌꯦꯡꯉꯤ꯫ ꯄꯤꯕꯥꯔꯦꯜ ꯐꯃꯨꯡꯗꯒꯤ ꯍꯧꯒꯠꯇꯨꯅ ꯐꯣꯟꯗꯨ ꯔꯤꯁꯤꯞ ꯇꯧꯏ꯫ ꯍꯣꯁꯄꯤꯇꯥꯜꯗ ꯗ꯭ꯌꯨꯇꯤ ꯇꯧꯔꯤꯕ ꯃꯤꯅꯤ ꯃꯥꯁꯨ꯫ ꯑꯗꯨꯕꯨ ꯃꯇꯩꯃꯅ ꯇꯥꯡꯁꯤꯕꯨ ꯉꯥꯏꯍꯥꯛ ꯁꯪꯕꯤꯔꯝꯃꯨ ꯍꯥꯏꯔꯕꯗ ꯉꯥꯏꯍꯥꯛꯇꯤ ꯃꯤꯉꯣꯟꯗ ꯁꯤꯟꯅꯔꯝꯗꯨꯅ ꯆꯪꯂꯛꯄꯅꯤ꯫ ꯉꯁꯥꯏ ꯇꯥꯡꯁꯤꯕꯨ ꯗꯣꯛꯇꯔ ꯃꯅꯥꯛ ꯇꯝꯅ ꯄꯨꯁꯤꯟꯕꯤꯔꯝꯕ ꯅꯨꯄꯥꯗꯨꯁꯨ ꯍꯣꯁꯄꯤꯇꯥꯜꯗꯒꯤ ꯍꯟꯗ ꯑꯗꯨꯃꯛ ꯂꯩꯕꯗꯨꯗ ꯄꯤꯕꯥꯔꯦꯜ ꯏꯀꯣꯏ ꯀꯣꯏꯗ ꯀꯧꯅꯗꯨꯅ ꯋꯥꯔꯤ ꯇꯧꯕꯅꯤ꯫ ꯐꯣꯟꯗꯨ ꯄꯥꯏꯅ ꯄꯥꯏꯅ ꯄꯤꯕꯥꯔꯦꯜ ꯃꯆꯥꯗ ꯑꯣꯟꯁꯤꯜꯂꯒ ꯍꯥꯏꯔꯝꯃꯤ, "ꯀꯀꯥ ꯊꯣꯛꯇꯕ ꯌꯥꯗ꯭ꯔꯦ꯫ ꯑꯩꯒꯤ ꯃꯍꯨꯠ ꯁꯤꯜꯍꯧꯕ ꯃꯤꯗꯣ ꯃꯥꯒꯤ ꯊꯕꯛ ꯂꯥꯛꯑꯦ꯫ ꯅꯔꯁ ꯑꯃ ꯀꯧꯔꯝꯒꯦꯀꯣ꯫ ꯏꯇꯩꯃꯁꯨ ꯂꯥꯛꯄꯨꯗꯤ ꯂꯥꯛꯑꯅꯤꯗ꯫" ꯇꯥꯡꯁꯤ ꯃꯀꯣꯛꯇꯣ ꯑꯃꯨꯔꯛ ꯅꯣꯝꯂꯛꯏ꯫ ꯋꯥꯗꯣ ꯍꯥꯏꯔꯒ ꯊꯣꯡꯗꯣ ꯂꯣꯟꯁꯤꯜꯂꯝ ꯊꯣꯛꯈ꯭ꯔꯦ ꯄꯤꯕꯥꯔꯦꯜꯗꯣ꯫ ꯃꯈꯨꯠꯇ ꯄꯥꯏꯔꯤꯕ ORS ꯑꯗꯨ ꯊꯛꯅꯤꯡꯕ ꯐꯥꯎꯗꯕꯅ ꯅꯥꯀꯜꯒꯤ ꯗ꯭ꯔꯥꯋꯔꯒꯤ ꯇꯦꯕꯜ ꯑꯗꯨꯗ ꯊꯝꯒꯦ ꯈꯟ ꯂꯥꯝꯂꯛꯄꯗ ꯃꯐꯝ ꯆꯥꯍꯧꯗ꯭ꯔꯗꯨꯅ ꯖꯣꯔꯣ ꯖꯣꯔꯣ ꯍꯦꯛꯇ ꯍꯩꯊꯈꯤ꯫ ꯗ꯭ꯔꯥꯋꯔꯗꯨꯁꯨ ꯄꯣꯠ ꯂꯧꯊꯣꯛꯂꯝꯕꯒꯤ ꯃꯥꯜꯂꯤ꯫ ꯊꯨꯞꯇꯨꯅ ꯌꯥꯎꯔꯤꯕ ꯇꯥꯋꯜꯁꯤꯡ ꯑꯗꯨꯗ ꯍꯩꯖꯤꯜꯂꯤ꯫ ꯇꯥꯡꯁꯤ ꯑꯐꯤꯡ ꯑꯐꯥꯏ ꯑꯣꯏꯅ ꯕꯣꯇꯜꯗꯨꯕꯨ ꯁꯠ ꯂꯥꯝꯂꯛꯏ꯫ ꯃꯈꯨꯠ ꯌꯦꯠꯇꯨ ꯗ꯭ꯔꯤꯞ ꯌꯥꯜꯂꯤꯕꯅꯤ ꯀꯥꯎꯅ ꯈꯪꯆꯤꯡ ꯆꯤꯡꯉꯨꯏ꯫ ꯃꯇꯧꯗꯨꯗ ꯃꯈꯨꯠꯇ ꯌꯥꯜꯂꯤꯕ ꯖꯦꯜꯀꯣꯒꯤ ꯁꯤꯔꯤꯟꯁꯨ ꯁꯠ ꯅꯥꯟꯊꯣꯛꯈꯤ꯫ ꯃꯈꯨꯠ ꯌꯦꯠꯇꯨ ꯁꯠ ꯄꯥꯏꯁꯤꯟ ꯑꯅꯥꯕꯗꯨ ꯃꯃꯤꯠ ꯎꯏꯁꯤꯜꯂꯒ ꯃꯆꯤꯟꯗ ꯑꯁ ꯍꯥꯏꯔꯒ ꯈꯥꯡꯗꯨꯅ ꯂꯩ꯫ ꯃꯈꯨꯠꯇꯨ ꯀꯟꯅ ꯆꯤꯡꯊꯠꯂꯨꯔ ꯃꯥꯜꯂꯦ꯫ ꯌꯦꯇꯨꯝ ꯃꯈꯨꯟꯗꯨꯗꯒꯤ ꯏꯁꯨ ꯈꯔ ꯆꯦꯟꯊꯔꯛꯏ꯫ ꯇꯥꯡꯁꯤ ꯁꯤꯔꯤ ꯁꯤꯔꯤꯕ ꯈꯣꯟꯖꯦꯜ ꯑꯗꯨꯅ ꯃꯈꯨꯔꯥꯕꯨ ꯀꯧꯏ꯫ ꯑꯗꯨꯕꯨ ꯇꯥꯔꯝꯂꯔꯣꯏ, ꯃꯥꯒꯤ ꯄꯥꯎꯈꯨꯝ ꯄꯤꯔꯛꯇꯦ꯫ ꯃꯃꯥꯏꯗꯨ ꯂꯨꯛꯊꯔꯒ ꯏ ꯇꯥꯔꯤꯕ ꯃꯈꯨꯠꯇꯨꯗ ꯌꯦꯡ, ꯄꯨꯛꯅꯤꯡꯗꯨ ꯅꯧꯊꯔꯛꯇꯨꯅ ꯁꯨꯠ ꯁꯨꯠ ꯇꯧꯔꯛꯏ꯫ ꯃꯇꯥꯡ ꯑꯗꯨꯗꯅꯤ ꯔꯨꯝꯒꯤ ꯊꯣꯡ ꯍꯥꯡꯂꯛꯄꯗꯨ꯫ ꯇꯥꯡꯁꯤ ꯃꯥꯏ ꯂꯩꯊꯣꯛꯇꯨꯅ ꯌꯦꯡꯂꯨꯗꯦ꯫ ꯄꯤꯔꯥꯡ ꯁꯤꯟꯊꯔꯤꯕ ꯃꯤꯠꯂꯨ ꯑꯗꯨꯅ ꯃꯈꯨꯠꯇꯨꯗ ꯌꯦꯡꯂꯤ꯫ ꯑꯗꯨꯕꯨ ꯃꯁꯥꯅ ꯄꯥꯏꯁꯤꯜꯂꯝꯕ ꯈꯨꯠꯁꯥꯗꯨ ꯈꯨꯠꯁꯥ ꯑꯃꯅ ꯁꯠ ꯂꯥꯝꯗꯨꯅ ꯄꯥꯏꯔꯛꯄꯗꯨ꯫ "ꯈꯨꯠꯁꯤ ꯀꯩꯗꯧꯔꯦ?" ꯇꯥꯔꯛꯂꯤꯕ ꯈꯣꯟꯖꯦꯜ, ꯃꯈꯨꯠꯇꯨꯕꯨ ꯂꯥꯝꯂꯛꯄ ꯃꯇꯧ, ꯇꯥꯡꯁꯤ ꯃꯃꯥꯏꯗꯨ ꯅꯣꯟꯈꯠꯇꯨꯅ ꯌꯦꯡꯂꯛꯏ꯫ ꯀꯌꯥ ꯃꯤꯄꯥꯏꯅ ꯇꯥꯡꯁꯤꯒꯤ ꯃꯈꯨꯠꯇꯨ ꯁꯠ ꯌꯨꯡꯈꯠꯇꯨꯅ ꯄꯥꯏꯈꯠꯂꯤ꯫ ꯃꯤꯠꯅ ꯎꯔꯤꯕ ꯅꯨꯄꯥꯗꯨ ꯎꯕꯗ ꯇꯥꯡꯁꯤ ꯁꯤꯟꯊꯔꯝꯕ ꯃꯄꯤꯗꯨ ꯆꯞ ꯂꯦꯞꯄꯤ꯫ ꯇꯥꯡꯁꯤꯒꯤ ꯃꯈꯨꯠꯇꯨ ꯊꯥꯗꯣꯛꯇ ꯀꯌꯥ ꯅꯥꯀꯜꯗ ꯂꯩꯔꯤꯕ ꯗ꯭ꯔꯥꯋꯔ ꯑꯗꯨꯗꯒꯤ ꯐꯥꯔꯁ ꯑꯦꯗ ꯕꯣꯛꯁꯇꯨ ꯁꯠ ꯂꯧꯊꯣꯛꯂꯒ ꯀꯇꯟ ꯋꯥꯏꯞꯁꯇꯨ ꯂꯧꯊꯣꯛꯂꯒ ꯇꯩꯊꯣꯛꯀꯦ ꯇꯧꯏ꯫ ꯇꯥꯡꯁꯤ ꯃꯥꯏꯊꯣꯡꯗꯨ ꯁꯠ ꯍꯟꯖꯤꯟ ꯃꯈꯨꯠꯇꯨ ꯁꯠ ꯁꯠꯇꯣꯛꯈꯤ꯫ ꯑꯗꯨꯒ ꯁꯥꯎꯅ, "ꯀꯩꯗꯧꯕꯅꯣ ꯅꯪꯅ ꯁꯤꯗ ꯆꯪꯉꯛꯏꯁꯦ? ꯌꯥꯝ ꯊꯨꯅ ꯊꯣꯛꯈꯣ꯫ ꯑꯩꯁꯦ ꯅꯪꯅ ꯀꯩꯅꯦꯅ ꯈꯟꯒꯦ? ꯄꯣꯛꯐꯝꯁꯤꯗ ꯏꯃꯥ ꯏꯄꯥ ꯏꯈꯨꯔꯥ ꯂꯣꯏꯅ ꯂꯩꯔꯤꯅꯤ꯫ ꯅꯪꯒꯤ ꯃꯊꯧ ꯃꯔꯝ ꯈꯪꯗꯕ ꯅꯑꯣꯡꯗꯨꯅ ꯑꯩꯕꯨ ꯃꯌꯥꯝ ꯃꯃꯥꯡꯗ ꯏꯀꯥꯏꯕ ꯈꯪꯗꯕꯤ ꯇꯥꯍꯟꯒꯅꯨ꯫ ꯌꯥꯔꯦ, ꯊꯣꯛꯈ꯭ꯔꯣ ꯆꯠꯂꯣ꯫" ꯀꯌꯥ ꯇꯥꯡꯁꯤꯕꯨ ꯃꯨꯟꯅ ꯌꯦꯡꯂꯛꯏ, ꯌꯥꯝꯅ ꯃꯨꯟꯅ꯫ ꯄꯤꯔꯥꯡ ꯏꯍꯧꯔꯤꯕ ꯅꯨꯄꯤꯗꯨꯒꯤ ꯃꯤꯠꯂꯨ ꯑꯗꯨꯕꯨ ꯌꯦꯡꯂꯝ꯫ ꯊꯪꯅꯕ ꯃꯤꯀꯨꯞꯇ ꯅꯨꯄꯤꯗꯨꯅ ꯍꯥꯏꯔꯤꯕꯗꯨ ꯊꯑꯣꯏꯗ ꯇꯥꯡꯁꯤꯒꯤ ꯏ ꯊꯣꯛꯂꯤꯕ ꯃꯈꯨꯠꯇꯨ ꯑꯃꯨꯛ ꯂꯥꯝꯂꯛꯏ꯫ ꯍꯟꯗꯛꯃꯨꯛꯇꯤ ꯇꯥꯡꯁꯤ ꯅꯨꯄꯥꯗꯨꯒꯤ ꯂꯦꯡꯖꯨꯝ ꯑꯗꯨꯗ ꯏꯟꯊꯣꯛꯂꯒ ꯁꯥꯎꯅ ꯍꯥꯏꯔꯛꯏ, "ꯅꯪ ꯑꯩꯉꯣꯟꯗ ꯀꯌꯥꯃꯨꯛ ꯌꯥꯝꯅ ꯄꯦꯟꯗ꯭ꯔꯒꯦ? ꯑꯩꯉꯣꯟꯗ ꯁꯨꯛ ꯌꯥꯝꯅ ꯏꯀꯥꯏꯕ ꯄꯤꯔꯤꯁꯤ ꯀꯩꯒꯤꯅꯣ? ꯀꯩꯒꯤꯅꯣ? ꯑꯩꯒꯤ ꯋꯥꯈꯜꯁꯤꯅ ꯃꯤꯀꯨꯞ ꯈꯔꯗ ꯏꯪꯅ ꯄꯣꯊꯥꯒꯦ ꯈꯟꯕ ꯃꯤꯀꯨꯞ ꯈꯨꯗꯤꯡ ꯅꯪꯅ ꯂꯥꯛꯂꯒ ꯑꯩꯕꯨ ꯁꯨꯝ ꯑꯣꯜꯂꯤꯁꯤ ꯀꯩꯒꯤꯅꯣ?" ꯋꯥꯗꯨ ꯃꯆꯤꯟ ꯊꯛ ꯊꯛ ꯅꯤꯛꯄ ꯃꯈꯩ ꯍꯥꯏꯔꯝꯂꯒ ꯇꯥꯡꯁꯤ ꯀꯞꯊꯣꯔꯛꯏ꯫ ꯀꯌꯥ ꯅꯨꯄꯤꯗꯨꯕꯨ ꯄꯦꯟꯗꯅ ꯌꯦꯡꯏ, ꯑꯗꯨꯕꯨ ꯃꯥꯁꯨ ꯍꯟꯗꯦ꯫ ꯇꯥꯡꯁꯤꯒꯤ ꯃꯈꯨꯠꯇꯨ ꯇꯥꯞ ꯐꯥꯔꯒ ꯆꯦꯆꯦꯠ ꯄꯥꯏꯁꯤꯟ ꯏ ꯊꯣꯛꯂꯤꯕ ꯃꯈꯨꯠꯇꯨ ꯋꯥꯏꯞꯁꯇꯨꯅ ꯇꯩꯊꯣꯛꯄꯤ꯫ ꯑꯗꯨꯒ ꯀꯇꯟꯗꯨꯅ ꯁꯠ ꯅꯞꯁꯤꯜꯂ ꯇꯥꯡꯁꯤꯒꯤ ꯃꯈꯨꯠꯇꯨ ꯌꯨꯡꯈꯠꯇꯨꯅ ꯊꯥꯡꯒꯠꯂꯤ꯫ ꯅꯨꯄꯥꯗꯨꯅ ꯇꯧꯔꯤꯕꯗꯨ ꯇꯥꯡꯁꯤꯗꯤ ꯅꯨꯄꯥꯗꯨꯕꯨ ꯏꯟꯕ ꯂꯦꯞꯇꯦ, ꯀꯞꯂꯤ꯫ ꯑꯁꯨꯝꯅ ꯍꯦꯛ ꯍꯦꯛ ꯃꯅꯥꯛꯇ ꯂꯥꯛꯂꯒ ꯃꯤꯠꯃꯥꯡꯗ ꯂꯦꯞꯇꯨꯅ ꯅꯨꯄꯤ ꯃꯥꯕꯨ ꯏꯟꯊꯣꯛꯄ ꯉꯝꯗꯕ ꯃꯇꯧ ꯀꯌꯥꯁꯤ ꯍꯟꯖꯤꯟ ꯍꯟꯖꯤꯟ ꯎꯠꯂꯕꯗ ꯇꯥꯡꯁꯤ ꯏꯀꯥꯏꯃꯟꯕꯅ ꯑꯉꯥꯎꯕꯤ ꯑꯣꯏꯔꯛꯏ꯫ ꯆꯣꯠꯂꯕ ꯃꯤꯠꯂꯨ ꯑꯅꯤꯗꯨꯅ ꯅꯨꯄꯥꯗꯨꯕꯨ ꯌꯦꯡꯂꯤ꯫ ꯅꯛꯅꯅ ꯎꯔꯤꯕ ꯅꯨꯄꯥꯗꯨꯒꯤ ꯃꯤꯠꯁꯅꯥꯗꯨ ꯍꯦꯟꯅ ꯃꯌꯦꯛ ꯁꯦꯡꯂꯛꯏ꯫ ꯀꯌꯥ ꯏꯉꯥꯡ ꯉꯥꯡꯕ, ꯁꯣꯜꯂꯕ, ꯄꯥꯡꯒꯜ ꯌꯥꯎꯗ꯭ꯔꯕ ꯃꯤꯠꯌꯦꯡ ꯑꯗꯨꯅ ꯅꯨꯄꯤ ꯃꯥꯕꯨ ꯌꯦꯡ꯫ ꯀꯥꯡꯂꯛꯏ ꯆꯤꯟꯕꯥꯜꯗꯨ ꯈ꯭ꯋꯥꯏꯗꯒꯤ ꯂꯨꯝꯕ ꯋꯥꯍꯪ ꯑꯃ꯫ "ꯅꯪꯉꯣꯟꯗꯒꯤ ꯃꯄꯣꯛꯁꯤꯃꯒꯤ ꯂꯧꯊꯣꯛꯈ꯭ꯔꯣꯔꯥ? ꯍꯥ, ꯇꯥꯡꯁꯤ?" ꯇꯥꯡꯁꯤ ꯃꯤꯠꯂꯨꯗꯒꯤ ꯄꯤ ꯁꯤꯟꯊꯕ ꯂꯦꯞꯇꯦ꯫ ꯀꯌꯥ ꯃꯤꯠꯂꯨꯗꯨ ꯅꯤꯛ ꯅꯤꯛ ꯂꯥꯎꯅ ꯄꯩꯈꯠꯂꯛꯂꯤꯕ ꯄꯤꯗꯨ ꯁꯤꯟꯊꯍꯟꯗ ꯂꯥꯡꯇꯛꯅꯅ ꯑꯃꯨꯛꯁꯨ ꯍꯪꯉꯤ꯫ "ꯈꯨꯝꯃꯨ꯫ ꯑꯩꯒꯤ ꯄꯥꯎꯈꯨꯝ ꯉꯁꯤꯗꯤ ꯄꯤꯗꯕ ꯁꯨꯡꯌꯥ ꯌꯥꯔꯣꯏ꯫ ꯑꯩꯉꯣꯟꯗꯒꯤ ꯂꯥꯞꯊꯣꯛꯂꯦ ꯍꯥꯏꯕ ꯋꯥꯍꯩꯗꯨ ꯈꯛꯅ ꯑꯩ ꯇꯁꯦꯡꯅ ꯄꯦꯟꯗꯦ꯫ ꯊꯃꯣꯏ ꯋꯥꯈꯜꯁꯦ ꯍꯤꯜ ꯇꯧꯕ ꯉꯝꯗꯦ꯫ ꯍꯥꯏꯌꯨ, ꯑꯩꯒꯤ ꯀꯔꯤ ꯏꯔꯥꯜꯅꯣ? ꯅꯪꯅ ꯑꯩꯕꯨ ꯏꯍꯨꯜ ꯌꯥꯎꯗꯕ ꯃꯤꯒꯨꯝ ꯅꯪꯒꯤ ꯂꯥꯞꯊꯣꯛꯂꯦ ꯍꯥꯏꯕ ꯋꯥꯍꯩꯗꯨꯗ ꯏꯀꯥꯏꯕ ꯄꯤꯔꯒ ꯊꯅꯝꯃꯤꯁꯦ꯫ ꯑꯩꯁꯨ ꯃꯤꯅꯤ꯫ ꯑꯩꯕꯨ ꯊꯧꯁꯥꯕꯤꯗ ꯃꯤꯒꯤ ꯃꯃꯥꯡꯗ ꯏꯀꯥꯏꯕ ꯐꯥꯎ꯫ ꯍꯤꯡꯒꯗꯕ ꯋꯥꯍꯪꯗꯅ ꯌꯣꯝꯗꯨꯅ ꯂꯩꯔꯤꯕ ꯑꯩꯒꯤ ꯄꯨꯟꯁꯤ ꯑꯁꯤꯗ ꯑꯩꯕꯨ ꯃꯤꯔꯥꯏꯕꯤꯔꯝꯕꯤ ꯅꯪꯕꯨꯗꯤ ꯀꯥꯎꯒꯦ ꯉꯝꯗꯦ꯫ ꯄꯥꯎꯈꯨꯝ ꯈꯪꯗꯕ ꯋꯥꯍꯪ ꯀꯌꯥꯒꯤ ꯍꯧꯔꯛꯐꯝꯗꯤ ꯅꯪꯅꯤ꯫ ꯋꯥꯍꯪ ꯃꯌꯥꯝ ꯑꯁꯤꯒꯤ ꯃꯔꯛꯇ ꯑꯃꯈꯛꯇꯪꯒꯤ ꯄꯥꯎꯈꯨꯝ ꯑꯩꯅ ꯍꯪꯅꯤꯡꯕ꯫ ꯃꯤꯠꯂꯨꯗ ꯄꯤꯔꯥꯡ ꯏꯍꯧꯗ ꯑꯩꯕꯨ ꯍꯟꯊꯅ ꯌꯦꯡꯉꯒ ꯈꯨꯝꯃꯨ꯫ ꯇꯥꯛꯁꯤ, ꯑꯩ ꯅꯉꯣꯟꯗꯒꯤ ꯃꯄꯣꯛꯁꯤꯃꯒꯤ ꯂꯥꯞꯊꯣꯛꯈ꯭ꯔꯣꯔꯥ? ꯇꯥꯡꯁꯤ ꯊꯃꯣꯏꯗꯨ ꯀꯔꯤ ꯑꯣꯏꯔꯤ? ꯑꯗꯨꯛ ꯂꯨꯅ ꯍꯪꯂꯤꯕ ꯋꯥꯍꯪ ꯑꯗꯨꯗꯒꯤ ꯄꯥꯎꯈꯨꯝꯗꯨ ꯄꯤꯕ ꯍꯩꯒꯗ꯭ꯔꯥ? ꯑꯗꯨꯕꯨ ꯉꯁꯤꯗꯤ ꯅꯍꯥꯟ ꯃꯈꯩꯒꯨꯝ ꯂꯣꯟꯊꯣꯛꯇ ꯂꯩꯕꯁꯨ ꯉꯝꯂꯛꯇ꯭ꯔ ꯃꯥꯜꯂꯦ꯫ ꯈꯣꯟꯖꯦꯜꯗꯨ ꯅꯤꯛꯂꯗꯨꯅ ꯃꯆꯤꯟꯗꯨ ꯊꯛ ꯊꯛ ꯅꯤꯛꯄ ꯃꯈꯩ ꯐꯣꯡꯗꯣꯔꯛꯏ ꯃꯥꯒꯤ ꯄꯨꯛꯅꯤꯡꯒꯤ ꯋꯥꯁꯨ꯫ ꯑꯩꯅ ꯉꯝꯅꯤ ꯈꯟꯅ ꯊꯧꯅꯥ ꯐꯅ ꯂꯥꯞꯊꯣꯛꯂꯦ ꯍꯥꯏꯔꯝꯕ ꯅꯠꯇ꯭ꯔꯥ? ꯄꯤꯔꯥꯡ ꯆꯦꯟꯕ ꯅꯪꯒꯤ ꯃꯤꯠꯇꯨꯅ ꯑꯩꯕꯨ ꯌꯦꯡꯂꯒ ꯂꯩꯍꯧꯕꯗꯣ, ꯊꯃꯣꯏ ꯀꯟꯕꯤ ꯁꯥꯔꯒ ꯂꯩꯊꯣꯛꯇꯨꯅ ꯂꯥꯛꯈꯤꯕ ꯑꯩꯅ ꯈꯪꯅ ꯈꯪꯅ ꯅꯪꯅ ꯑꯩꯕꯨ ꯁꯨꯝ ꯅꯨꯡꯁꯤꯔꯤꯁꯦ ꯀꯩꯒꯤꯅꯣ? ꯑꯩꯁꯦ ꯌꯥꯝ ꯐꯠꯇꯕꯅꯤ꯫ ꯅꯪ ꯑꯩꯉꯣꯟꯗ ꯅꯆꯤꯟꯗꯨ ꯄꯦꯟꯅ ꯑꯃꯨꯛ ꯄꯤꯖꯌꯨ꯫ ꯇꯥꯡꯁꯤ ꯈꯖꯥꯏ ꯊꯛꯇ ꯁꯤꯟꯊꯔꯤꯕ ꯄꯤꯔꯥꯡꯁꯨ ꯂꯦꯞꯇꯦ꯫ ꯑꯗꯨꯕꯨ ꯂꯣꯜꯂꯦ꯫ ꯉꯁꯤꯗꯤ ꯃꯥꯒꯤ ꯑꯋꯥꯕ ꯄꯨꯝꯕ ꯅꯨꯄꯥ ꯃꯥꯁꯨ ꯈꯪꯂꯁꯅꯨ ꯃꯇꯥꯒꯨꯝ꯫ ꯀꯌꯥꯝ, ꯅꯪ ꯑꯩꯉꯣꯟꯗ ꯀꯩꯗꯧꯕꯒꯤ ꯅꯨꯡꯁꯤ ꯍꯥꯏꯔꯤꯅꯣ? ꯀꯩꯒꯤ ꯑꯩꯉꯣꯟꯗ ꯀꯣꯏꯗꯅ ꯅꯨꯡꯁꯤ ꯋꯥꯔꯤ ꯇꯧꯔꯤꯅꯣ? ꯀꯩꯒꯤ ꯑꯩꯒꯤ ꯈꯨꯠ ꯁꯝꯃꯤꯅꯣ? ꯑꯩꯒꯤ ꯄꯤ ꯀꯩꯒꯤ ꯇꯩꯊꯣꯛꯀꯦ ꯈꯜꯂꯤꯅꯣ? ꯅꯪ ꯑꯩꯉꯣꯟꯗ ꯁꯥꯎꯅꯤꯡꯗꯕ꯭ꯔꯥ? ꯋꯥꯔꯧꯗꯕ꯭ꯔꯥ? ꯍꯦꯟꯃꯜꯂꯤ, ꯅꯪ ꯍꯦꯟꯃꯜꯂꯤ꯫ ꯀꯩꯗꯧꯕꯒꯤ ꯁꯤ ꯌꯧꯅ ꯑꯩꯉꯣꯟꯗ ꯅꯨꯡꯁꯤ ꯏꯔꯤꯛ ꯂꯤꯛꯂꯒ ꯑꯩꯕꯨ ꯅꯪꯒꯤ ꯅꯨꯡꯁꯤ ꯌꯨꯄꯨꯠꯇ ꯄꯨꯊꯍꯟꯗꯨꯅ ꯅꯪꯅ ꯏꯔꯥꯛꯅꯍꯟꯒꯦ ꯈꯟꯕꯅꯣ? ꯑꯩꯕꯨ ꯅꯨꯡꯁꯤꯗꯦ ꯍꯥꯏꯔꯒ ꯆꯠꯈꯣ꯫ ꯑꯩꯕꯨ ꯍꯩꯅꯗꯦ, ꯋꯥꯔꯧꯏ ꯍꯥꯏꯔꯒ ꯆꯩꯔꯝꯃꯨ꯫ ꯑꯩ ꯑꯗꯨꯒꯤ ꯏꯀꯥꯏꯕꯗꯨꯗꯤ ꯑꯩ ꯈꯥꯡꯕ ꯉꯝꯒꯅꯤ꯫ ꯑꯗꯨꯒ ꯅꯪꯅ ꯑꯩꯕꯨ ꯋꯥꯔꯧꯕ ꯍꯩꯇꯦ, ꯅꯨꯡꯁꯤꯅ ꯌꯦꯡꯗꯨꯅ ꯑꯩꯕꯨ ꯅꯨꯡꯁꯤ ꯍꯥꯏꯕꯗꯨꯗꯤ ꯑꯩ ꯃꯗꯨꯒꯤ ꯏꯀꯥꯏꯕꯗꯨꯗꯤ ꯑꯩ ꯇꯁꯦꯡꯅ ꯈꯥꯡꯕ ꯉꯝꯗꯤꯌꯦ꯫ ꯇꯥꯡꯁꯤ ꯃꯃꯥꯏꯗꯨ ꯅꯣꯟꯊꯗꯨꯅ ꯀꯞꯂꯤ꯫ ꯀꯌꯥ ꯃꯃꯤ ꯆꯠꯇꯨꯅ ꯂꯩꯔꯝꯕ ꯊꯃꯣꯏꯗꯨ, ꯀꯌꯥ ꯃꯌꯤ ꯆꯠꯇꯨꯅ ꯂꯩꯔꯝꯕ ꯊꯃꯣꯏꯗꯨ ꯃꯤꯀꯨꯞ ꯑꯁꯤꯗꯗꯤ ꯃꯌꯦꯛ ꯁꯦꯡꯅ ꯆꯦꯛꯈꯥꯏꯔꯔꯦ꯫ ꯍꯪꯂꯛꯏ, ꯀꯥꯡꯕ ꯋꯥꯕ ꯆꯤꯟꯕꯥꯜꯗꯨ ꯀꯥꯡꯂꯒ, "ꯑꯩꯉꯣꯟꯗꯒꯤ ꯑꯗꯨꯛ ꯌꯧꯅ ꯂꯥꯞꯊꯣꯛꯅꯤꯡꯉꯒ ꯂꯩꯔꯝꯃꯤꯁꯦ ꯑꯩꯅ ꯅꯍꯥꯟ ꯃꯈꯩ ꯈꯪꯉꯝꯗ꯭ꯔꯤꯁꯦ ꯀꯩꯒꯤꯅꯣ? ꯑꯩ ꯁꯣꯏꯈ꯭ꯔꯦ, ꯑꯩ ꯂꯥꯟꯈ꯭ꯔꯦ꯫ ꯑꯩ ꯉꯁꯤꯗꯒꯤꯗꯤ ꯌꯦꯠꯂꯔꯣꯏ꯫ ꯅꯃꯥꯡꯗ ꯑꯃꯨꯛ ꯍꯟꯅ ꯑꯩ ꯂꯦꯞꯄꯔꯣꯏꯒꯦ꯫ ꯅꯪꯅ ꯅꯤꯡꯕ ꯊꯨꯡꯅꯕ ꯑꯩ ꯃꯄꯣꯛꯁꯤꯃꯒꯤ ꯅꯐꯝꯗꯒꯤ ꯂꯥꯞꯈ꯭ꯔꯒꯦ꯫" ꯁꯣꯔ ꯑꯃ ꯊꯤꯡꯒꯠꯇꯨꯅ ꯄꯥꯏꯔꯤꯕ ꯇꯥꯡꯁꯤꯒꯤ ꯈꯨꯠꯁꯥꯗꯨ ꯇꯞꯅ ꯊꯝꯃꯤ꯫ ꯑꯗꯨꯒ ꯐꯝꯂꯝꯕꯗꯒꯤ ꯍꯧꯒꯠꯇꯨꯅ ꯃꯃꯥꯏ ꯂꯩꯔꯒ ꯆꯠꯄ ꯍꯧꯈꯤ꯫ ꯃꯥꯕꯨ ꯋꯥꯔꯧꯗꯨꯅ ꯃꯐꯝꯗꯒꯤ ꯃꯄꯣꯛꯁꯤꯃꯒꯤ ꯇꯥꯝꯈꯤꯒꯗꯧꯔꯦ ꯈꯪꯂꯕ ꯃꯤꯀꯨꯞ ꯑꯁꯤꯗꯗꯤ ꯇꯥꯡꯁꯤ ꯃꯤꯄꯥꯏꯅ ꯀꯞꯇꯨꯅ ꯁꯤꯔꯤ ꯁꯤꯔꯤꯕ ꯈꯣꯟꯖꯦꯜ ꯑꯗꯨꯅ ꯅꯨꯄꯥꯗꯨꯕꯨ ꯈꯥꯝꯂꯛꯏ꯫ "ꯅꯉꯣꯟꯗꯒꯤ ꯇꯥꯝꯈꯤꯕ ꯑꯩ ꯅꯠꯇꯦ꯫ ꯉꯁꯤꯁꯨ ꯇꯥꯝꯅꯤꯡꯗꯦ꯫ ꯀꯌꯥ, ꯅꯪ ꯆꯠꯈꯤꯅꯨꯋꯣ꯫" ꯀꯌꯥ ꯊꯥꯡꯂꯝꯕ ꯈꯣꯡꯊꯥꯡꯗꯨ ꯆꯞ ꯂꯦꯞꯄꯤ꯫ ꯄꯤꯅ ꯄꯨꯡꯆꯣꯠ ꯆꯣꯠꯂꯕ ꯃꯤꯠꯂꯨ ꯑꯗꯨꯅ ꯃꯥꯏ ꯂꯩꯔꯒ ꯅꯨꯄꯤ ꯃꯥꯕꯨ ꯌꯦꯡꯂꯛꯏ꯫ "ꯅꯪꯕꯨ ꯏꯀꯥꯏꯕ ꯄꯤꯔꯝꯕ ꯑꯩꯕꯨ ꯆꯩꯕꯒꯤ ꯃꯍꯨꯠ ꯑꯩꯕꯨ ꯅꯨꯡꯁꯤ ꯍꯥꯏꯔꯤꯕ ꯀꯩꯒꯤꯅꯣ? ꯅꯐꯝꯗ ꯂꯥꯜꯂꯝꯕꯤ ꯑꯩꯅ ꯅꯐꯝꯗ ꯂꯥꯜꯂꯦ ꯍꯥꯏꯕꯁꯨ ꯉꯝꯗꯕ, ꯅꯨꯡꯁꯤ ꯍꯥꯏꯕꯁꯨ ꯏꯀꯥꯏꯕ, ꯅꯐꯝꯗꯒꯤ ꯂꯣꯠꯇꯨꯅ ꯂꯩꯈꯤꯕ ꯃꯇꯝꯗꯨ ꯑꯩ ꯌꯥꯝ ꯋꯥꯈꯤ꯫ ꯈꯟꯕꯗ ꯋꯥꯕ, ꯑꯀꯤꯕ ꯋꯥꯈꯜ ꯃꯌꯥꯝ ꯑꯃ ꯈꯟꯗꯨꯅ ꯑꯣꯠꯄꯗꯒꯤꯗꯤ ꯅꯪꯒꯤ ꯋꯥꯈꯜ ꯈꯟꯕ ꯃꯤꯀꯨꯞꯁꯤꯡꯗꯅ ꯑꯩ ꯍꯦꯟꯅ ꯏꯔꯥꯜ ꯂꯩꯕꯤ ꯑꯣꯏꯕꯅꯤ꯫ ꯁꯤꯒꯨꯝꯕ ꯈꯟꯕꯗ ꯋꯥꯕ, ꯀꯤꯖꯕ ꯇ꯭ꯔꯣꯃꯥ ꯃꯌꯥꯝꯁꯦ ꯑꯩꯕꯨ ꯗꯤꯖꯔꯚ ꯇꯧꯕ꯭ꯔꯥ? ꯅꯪ ꯆꯠꯈꯤꯅꯨ꯫ ꯑꯩꯉꯣꯟꯗ ꯋꯥꯔꯧꯔꯒ ꯅꯪ ꯆꯠꯈꯤꯅꯨ ꯀꯌꯥ꯫ ꯑꯩ ꯂꯥꯟꯈ꯭ꯔꯦ꯫ ꯍꯥꯏꯖꯤꯟꯅꯕꯅꯤ ꯑꯩꯅ꯫ ꯅꯪꯉꯣꯟꯗꯒꯤ ꯂꯥꯞꯊꯣꯛꯂꯦ ꯍꯥꯏꯈꯤꯕꯗꯨ ꯑꯩꯅ ꯃꯤꯅꯝꯕꯅꯤ꯫ ꯑꯩꯅ ꯑꯣꯏꯗꯕ ꯉꯥꯡꯈꯤꯕꯅꯤ꯫ ꯅꯪꯒꯤ ꯋꯥꯈꯜꯗꯒꯤ ꯃꯤꯀꯨꯞ ꯑꯃꯠꯇ ꯐꯥꯎꯕ ꯂꯥꯞꯊꯣꯛꯄ ꯉꯝꯗ꯭ꯔꯤ꯫ ꯑꯩ ꯂꯥꯟꯈ꯭ꯔꯦ꯫ ꯑꯩ ꯂꯥꯟꯈ꯭ꯔꯦ ꯀꯌꯥ꯫ ꯑꯩ ꯂꯥꯟꯈ꯭ꯔꯦ꯫ ꯋꯥꯗꯨ ꯁꯣꯔ ꯇꯠꯄ ꯃꯈꯩ ꯍꯥꯏꯔꯒ ꯇꯥꯡꯁꯤ ꯃꯃꯥꯏꯗꯨ ꯃꯈꯨꯠ ꯑꯅꯤꯅ ꯈꯨꯝꯖꯤꯜꯂꯒ ꯈꯣꯟꯖꯦꯜ ꯊꯣꯛꯅ ꯀꯞꯄꯤ꯫ ꯐꯥꯎꯅꯔꯦ ꯄꯨꯛꯅꯤꯡꯒꯤ ꯋꯥ꯫ ꯑꯃꯅꯁꯨ ꯂꯥꯞꯊꯣꯛꯄ ꯉꯝꯂꯣꯏ, ꯑꯃꯅꯁꯨ ꯂꯥꯞꯊꯣꯛꯄ ꯉꯝꯂꯣꯏ ꯍꯥꯏꯕ ꯉꯁꯤꯁꯨ ꯏꯍꯨꯜꯁꯤꯡ ꯑꯗꯨ ꯑꯗꯨꯃꯛ ꯃꯌꯦꯛ ꯁꯦꯡꯅꯔꯝꯃꯤ꯫ ꯃꯥꯕꯨ ꯂꯥꯞꯊꯣꯛꯈꯤꯒꯗꯧꯔꯦ ꯈꯟ ꯃꯤꯄꯥꯏꯅ ꯀꯞꯂꯤꯕꯤ ꯇꯥꯡꯁꯤꯕꯨ ꯂꯥꯞꯅ ꯌꯦꯡꯗꯨꯅ ꯄꯦꯟꯊꯣꯛꯄ ꯉꯝꯗ꯭ꯔꯦ꯫ ꯃꯊꯥꯗ ꯆꯦꯆꯦꯠ ꯀꯣꯟꯁꯤꯟꯒꯦ ꯈꯟ ꯈꯣꯡꯊꯥꯡꯗꯨ ꯐꯤꯡꯅ ꯊꯥꯡꯕ ꯍꯧꯏ ꯀꯌꯥ꯫ ꯑꯗꯨꯕꯨ ꯇꯥꯟꯖꯥ ꯑꯗꯨꯗꯅꯤ ꯔꯨꯝꯒꯤ ꯊꯣꯡꯗꯨ ꯍꯥꯡꯂꯒ ꯅꯔꯁ ꯅꯨꯄꯤꯗꯨ ꯋꯥ ꯉꯥꯡ ꯉꯥꯡꯗꯨꯅ ꯆꯪꯂꯛꯄꯗꯨ꯫ ꯀꯌꯥ ꯊꯨꯅ ꯊꯥꯡꯂꯝꯕ ꯈꯣꯡꯊꯥꯡ ꯑꯗꯨ ꯑꯐꯤꯡ ꯑꯐꯥꯏ ꯑꯣꯏꯅ ꯆꯞ ꯂꯦꯞꯄꯗ ꯈꯨꯗꯤ ꯊꯤꯖꯤꯜꯂꯤ꯫